ꯃꯔꯨꯞ ꯃꯌꯥꯝꯕꯨ ꯏꯃꯥꯒꯤ ꯆꯥꯛꯈꯨꯝꯅ ꯈꯨꯔꯨꯝꯖꯔꯤ꯫ ꯑꯩ ꯉꯁꯤ ꯄꯥꯁꯇꯥ ꯁꯦꯝꯕꯒꯤ ꯚꯤꯗꯤꯑꯣ ꯑꯃ ꯁꯦꯝꯖꯔꯤ꯫ ꯑꯗꯣ ꯄꯥꯁꯇꯥꯁꯦ ꯑꯩꯅ ꯍꯧꯖꯤꯛ ꯀꯣꯟ ꯑꯃꯗ ꯂꯧꯊꯣꯛꯆꯔꯦ꯫ ꯑꯗꯨꯒ ꯒ꯭ꯌꯥꯁꯁꯦ ꯑꯣꯟ ꯇꯧꯖꯔꯦ꯫ ꯑꯗꯣ ꯑꯩꯅ ꯏꯁꯤꯡꯁꯦ ꯍꯥꯞ ꯂꯤꯇꯔꯒꯤ ꯆꯥꯡ ꯍꯥꯞꯆꯔꯦ꯫ ꯑꯩꯅ ꯍꯧꯒꯗꯧꯔꯤꯕ ꯄꯥꯁꯇꯥꯁꯤ 200 ꯒ꯭ꯔꯥꯝꯅꯤ꯫ ꯃꯁꯤꯗ ꯍꯧꯖꯤꯛ ꯊꯨꯝꯁꯦ 1 ꯇꯤꯁ꯭ꯄꯨꯟ ꯊꯥꯛꯆꯔꯦ꯫ ꯑꯗꯨꯒ ꯑꯩꯈꯣꯏ ꯑꯣꯏꯜ 1 ꯇꯤꯁ꯭ꯄꯨꯟ ꯑꯃꯒ ꯍꯥꯞꯀꯅꯤ꯫ ꯑꯣꯏꯜ ꯍꯥꯞꯄꯁꯤꯅ ꯑꯩꯈꯣꯏ ꯄꯥꯁꯇꯥꯁꯤ ꯐꯨꯠꯂꯕ ꯃꯇꯨꯡ ꯅꯞꯁꯤꯟꯅꯕ ꯐꯩ꯫ ꯃꯁꯤꯅ ꯑꯃꯒ ꯑꯃꯒ ꯅꯞꯁꯤꯟꯅꯍꯜꯂꯣꯏ꯫ ꯑꯗꯩ ꯊꯨꯝ ꯍꯥꯞꯄꯁꯤꯅ ꯑꯩꯈꯣꯏ ꯃꯅꯨꯡ ꯆꯪꯍꯜꯂꯤ, ꯊꯨꯝꯁꯦ ꯃꯍꯥꯎ ꯍꯦꯟꯒꯠꯍꯜꯂꯤ꯫ ꯑꯗꯣ ꯃꯤꯅꯤꯠ 3ꯃꯨꯛꯇꯪ ꯃꯈꯨꯝ ꯈꯨꯝꯃꯦ꯫ ꯑꯗꯨꯒ ꯑꯩꯈꯣꯏ ꯀꯟꯅ ꯁꯧꯒꯠꯂꯦ ꯍꯧꯖꯤꯛꯁꯦ꯫ ꯃꯨꯜꯂꯦ, ꯌꯥꯔꯅꯤ ꯍꯧꯖꯤꯛ꯫ ꯌꯥꯝ ꯃꯨꯟꯅꯁꯨ ꯐꯨꯠꯇꯣꯛꯄꯤꯒꯅꯨ꯫ ꯑꯩꯈꯣꯏ ꯌꯥꯝꯅ ꯕꯔꯥ ꯕꯔꯥ ꯄꯠꯂꯁꯨ ꯍꯥꯎꯔꯣꯏ, ꯇꯠꯄꯅꯤ ꯍꯦꯛꯇ꯫ ꯑꯗ ꯑꯩꯅ ꯏꯁꯤꯡ ꯑꯏꯪꯕꯗ ꯗ꯭ꯔꯦꯟ ꯇꯧꯊꯣꯛꯑꯦ꯫ ꯑꯗꯨꯒ ꯁꯥꯏꯠꯇ ꯊꯝꯖꯈ꯭ꯔꯦ꯫ ꯑꯩꯅ ꯚꯤꯖꯤꯇꯦꯕꯜ ꯈꯔ ꯂꯧꯔꯒ ꯊꯝꯖꯔꯦ꯫ ꯚꯤꯖꯤꯇꯦꯕꯜꯁꯤꯡꯁꯦ ꯐꯖꯅ ꯀꯨꯞꯅ ꯀꯨꯞꯅ ꯁꯣꯏꯔꯁꯤ꯫ ꯀꯣꯕꯤꯁꯦ ꯁꯨꯃꯥꯏꯅ ꯁꯤꯒꯤ ꯆꯥꯡꯁꯤꯗ ꯀꯨꯞꯅ ꯀꯨꯞꯅ ꯁꯣꯏꯕꯤꯌꯨ, ꯑꯗꯣꯝꯅ ꯅꯨꯡꯉꯥꯏꯕ ꯃꯑꯣꯡꯗ꯫ ꯑꯗꯨꯒ ꯑꯩꯈꯣꯏ ꯒꯖꯔꯁꯤꯁꯨ ꯁꯤꯡꯆꯤꯠꯇ ꯑꯣꯏꯅ ꯑꯩꯅ ꯒ꯭ꯔꯦꯇꯔꯁꯤꯗ ꯑꯣꯏꯅ ꯁꯤꯠꯆꯔꯦ꯫ ꯑꯗꯨꯒ ꯍꯋꯥꯏ ꯕꯤꯟꯁ ꯈꯔ ꯍꯥꯞꯆꯔꯦ꯫ ꯑꯗ ꯌꯦꯔꯨꯝ ꯑꯃꯒ ꯊꯥꯛꯀꯅꯤ꯫ ꯃꯣꯔꯣꯛ ꯑꯇꯦꯛꯄ, ꯐꯗꯤꯒꯣꯝ, ꯁꯤꯡ ꯈꯔꯒ ꯂꯩꯖꯔꯦ꯫ ꯒ꯭ꯌꯥꯁ ꯔꯣꯝꯗ ꯑꯃꯨꯛ ꯆꯠꯂꯁꯤ꯫ ꯑꯩꯅ ꯍꯧꯖꯤꯛ ꯒ꯭ꯌꯥꯁꯁꯦ ꯑꯣꯟ ꯇꯧꯖꯔꯦ꯫ ꯑꯗꯨꯒ ꯈꯥꯡꯁꯦ ꯊꯥꯡꯒꯠꯆꯔꯦ꯫ ꯈꯥꯡꯁꯤꯗ ꯔꯤꯐꯥꯏꯟ ꯑꯣꯏꯜ ꯑꯣꯏꯅ ꯇꯧꯖꯔꯦ꯫ ꯑꯣꯏꯜꯁꯤ ꯔꯤꯐꯥꯏꯟꯅꯗꯤ ꯐꯒꯅꯤ꯫ ꯑꯩꯈꯣꯏ ꯍꯪꯒꯥꯝ ꯊꯥꯎꯗꯤ ꯃꯅꯝ ꯈꯤꯇꯪ ꯅꯝꯃꯤ꯫ ꯑꯗꯨ ꯇꯤꯜꯍꯧ ꯈꯔ ꯁꯥꯡꯂꯞ ꯁꯥꯡꯂꯞꯅ ꯑꯀꯛꯄꯗꯣ ꯑꯩ ꯍꯥꯞꯆꯔꯦ, ꯁꯤꯡ ꯈꯔꯒ꯫ ꯃꯁꯤ ꯍꯥꯟꯅ ꯃꯨꯟꯅꯕ ꯉꯥꯛꯇꯪ ꯉꯧꯔꯁꯤ꯫ ꯑꯩꯒꯤꯁꯤ ꯃꯨꯜꯂꯦ꯫ ꯑꯗꯨꯒ ꯃꯣꯔꯣꯛ ꯑꯇꯦꯛꯄ ꯈꯔ ꯍꯥꯞꯆꯔꯦ꯫ ꯃꯣꯔꯣꯛ ꯑꯇꯦꯛꯄꯁꯤꯁꯨ ꯉꯥꯏꯍꯥꯛꯇꯪ, ꯃꯤꯅꯤꯠ 1ꯃꯨꯛꯇꯪ ꯉꯧꯔꯁꯤ꯫ ꯑꯗꯨꯒ ꯌꯦꯔꯨꯝꯁꯦ ꯍꯥꯞꯆꯔꯦ꯫ ꯌꯦꯔꯨꯝꯁꯦ ꯑꯩꯅ ꯍꯥꯞꯈꯤꯕ ꯍꯥꯟꯅꯒꯤ ꯇꯤꯜꯍꯧꯒ ꯁꯤꯡꯒ ꯑꯉꯧꯕꯁꯦ ꯁꯥꯏꯠꯇ ꯏꯟꯈꯠꯂꯒ ꯊꯝꯃꯦ꯫ ꯑꯗꯨꯒ ꯃꯁꯤꯒꯤ ꯊꯥꯎ ꯆꯨꯝꯊꯔꯛꯄꯁꯤꯗ ꯑꯗꯨꯝ ꯌꯦꯔꯨꯝꯁꯦ ꯉꯧꯕꯤꯌꯨ, ꯑꯦꯛꯁꯇ꯭ꯔꯥ ꯊꯥꯎ ꯑꯃꯨꯛ ꯍꯥꯞꯇꯅꯕ꯫ ꯁꯤ ꯍꯥꯟꯅ ꯌꯦꯔꯨꯝ ꯑꯉꯧꯕꯁꯤ ꯁꯥꯏꯠꯇ ꯊꯝꯈ꯭ꯔꯁꯤ꯫ ꯑꯗꯨꯒ ꯑꯩꯈꯣꯏ ꯚꯤꯖꯤꯇꯦꯕꯜꯁꯤꯡꯗꯣ ꯑꯃꯨꯛ ꯍꯥꯞꯆꯤꯜꯂꯁꯤ꯫ ꯚꯤꯖꯤꯇꯦꯕꯜꯁꯦ ꯑꯗꯣꯝꯅ ꯑꯗꯨꯝ ꯑꯄꯥꯝꯕ ꯚꯤꯖꯤꯇꯦꯕꯜ ꯇꯧꯕꯤꯌꯨ, ꯍꯥꯎꯒꯗꯕ꯫ ꯑꯗꯒꯤ ꯑꯩꯈꯣꯏ ꯑꯉꯥꯡꯁꯤꯡꯅ ꯚꯤꯖꯤꯇꯦꯕꯜꯁꯦ ꯄꯥꯁꯇꯥꯁꯤꯗ ꯍꯥꯞꯄꯒꯗꯤ ꯌꯥꯝ ꯑꯗꯨꯝ ꯆꯥꯏ꯫ ꯚꯤꯖꯤꯇꯦꯕꯜ ꯍꯥꯞꯇꯕꯤꯗ ꯄꯥꯁꯇꯥ ꯉꯥꯛꯇ ꯍꯧꯔꯒꯗꯤ, ꯁꯦꯝꯃꯒꯗꯤ ꯑꯩꯈꯣꯏ ꯍꯦꯜꯗꯤ ꯑꯣꯏꯕ ꯋꯥꯠꯂꯤ꯫ ꯑꯗꯨꯅ ꯀꯔꯤꯒꯨꯝꯕ ꯄꯥꯁꯇꯥ, ꯃꯦꯀ꯭ꯔꯣꯅꯤ ꯁꯨꯝꯕꯁꯦ ꯁꯦꯝꯕꯤꯔꯒꯗꯤ ꯚꯤꯖꯤꯇꯦꯕꯜ ꯃꯔꯥꯡ ꯀꯥꯏꯅ ꯍꯥꯞꯄꯤꯌꯨ꯫ ꯆꯤꯂꯤ ꯁꯣꯁ 1 ꯇꯤ ꯁ꯭ꯄꯨꯟ ꯍꯥꯞꯆꯈ꯭ꯔꯦ꯫ ꯑꯗꯣ ꯃꯁꯤ ꯐꯖꯅ ꯃꯤꯛꯁ ꯇꯧꯁꯜꯂꯁꯤ꯫ ꯃꯁꯤꯒꯤ ꯃꯇꯨꯡꯗ ꯑꯩꯅ ꯍꯧꯖꯤꯛ ꯄꯥꯁꯇꯥꯁꯦ ꯍꯥꯞꯆꯤꯟꯖꯔꯦ꯫ ꯃꯁꯤ ꯍꯥꯞꯄꯕ ꯃꯇꯨꯡ ꯐꯖꯅ ꯃꯤꯛꯁ ꯇꯧꯁꯜꯂꯁꯤ ꯑꯃꯨꯛ꯫ ꯄꯥꯁꯇꯥꯁꯤ ꯑꯩꯈꯣꯏ ꯚꯤꯖꯤꯇꯦꯕꯜ ꯊꯥꯛꯑꯒ ꯆꯥꯔꯒꯗꯤ ꯑꯗꯨꯝ ꯍꯦꯜꯗꯤ ꯐꯨꯗ ꯑꯣꯏ꯫ ꯑꯗꯨꯅ ꯚꯤꯖꯤꯇꯦꯕꯜ ꯁꯣꯏꯗꯅ ꯊꯥꯛꯄꯤꯌꯨ꯫ ꯊꯨꯝꯁꯤ ꯑꯣꯛꯀꯗꯕ ꯆꯥꯡꯗ ꯊꯥꯛꯄꯤꯌꯨ꯫ ꯇꯃꯥꯇꯔ ꯁꯣꯁ ꯈꯔ ꯍꯥꯞꯆꯔꯦ꯫ ꯃꯁꯤ ꯐꯖꯅ ꯃꯤꯛꯁ ꯇꯧꯁꯜꯂꯁꯤ꯫ ꯑꯗꯨꯒ ꯑꯃꯨꯛ ꯁꯣꯌꯥ ꯁꯣꯁ ꯈꯔꯒ ꯍꯥꯞꯆꯔꯦ꯫ ꯁꯣꯌꯥ ꯁꯣꯁ ꯍꯥꯞꯄꯤꯌꯨ, ꯃꯍꯥꯎ ꯍꯦꯟꯀꯠꯅꯕ꯫ ꯑꯗꯨꯒ ꯆꯝꯄ꯭ꯔꯥ ꯃꯆꯥ ꯑꯃ ꯂꯧꯔꯒ ꯈꯤꯇꯪ ꯁꯨꯝꯖꯤꯟꯖꯔꯦ, ꯍꯥꯐ ꯇꯤ ꯁ꯭ꯄꯨꯟꯒꯤ ꯆꯥꯡ꯫ ꯑꯗꯨꯒ ꯃꯁꯤ ꯑꯃꯨꯛ ꯐꯖꯅ ꯃꯤꯛꯁ ꯇꯧꯁꯜꯂꯁꯤ꯫ ꯑꯩꯒꯤꯁꯤ ꯂꯣꯏꯖꯔꯦ꯫ ꯑꯗꯨꯒ ꯌꯦꯔꯨꯝ ꯉꯁꯥꯏ ꯉꯧꯔ ꯊꯝꯈꯤꯕꯗꯣ ꯃꯗꯨ ꯍꯥꯞꯆꯤꯟꯖꯔꯦ꯫ ꯃꯌꯥꯝꯅ ꯑꯩꯒꯤ ꯆꯦꯅꯦꯜꯁꯤ ꯁꯣꯏꯗꯅ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ, ꯕꯦꯜ ꯑꯥꯏꯀꯟꯗꯨꯒ ꯅꯝꯕꯤꯔꯝꯃꯨ, ꯃꯊꯪꯒꯤ ꯚꯤꯗꯤꯑꯣ ꯂꯥꯛꯄꯗ ꯑꯗꯣꯝꯗ ꯌꯥꯝ ꯐꯥꯔꯁ ꯑꯣꯏꯅ ꯐꯪꯅꯕ꯫ ꯃꯌꯥꯝꯅ ꯑꯩꯒꯤ ꯚꯤꯗꯤꯑꯣꯁꯤ ꯌꯦꯡꯕꯤꯕꯒꯤꯗꯃꯛꯇ thank you. ꯃꯊꯪꯒꯤ ꯚꯤꯗꯤꯑꯣꯗ ꯑꯃꯨꯛ ꯊꯦꯡꯅꯔꯁꯤ꯫